ꯚꯤꯗꯤꯑꯣ ꯑꯅꯧꯕ ꯑꯃꯒ ꯂꯩꯔꯦꯀꯣ ꯁꯤꯗ ꯁꯤꯁꯦ ꯔꯤꯂꯦꯁꯟꯁꯤꯞ ꯃꯦꯅꯤꯐꯦꯁ ꯇꯧꯕꯒꯤꯅꯦꯀꯣ ꯍꯥꯏꯗꯤ ꯔꯤꯂꯦꯁꯟꯁꯤꯞ ꯃꯦꯅꯤꯐꯦꯁ ꯇꯧꯕꯩ ꯃꯃꯥꯡꯗꯕꯨꯗꯤ ꯈꯔꯕꯨꯗꯤ ꯁꯦꯌꯔ ꯇꯧꯈ꯭ꯔꯦ ꯑꯗꯣ ꯍꯥꯏꯗꯤ ꯑꯃꯨꯛꯀꯁꯨ ꯔꯤꯀ꯭ꯋꯦꯁ ꯇꯧꯔꯛꯄ ꯍꯥꯏꯇꯥꯔꯦꯀꯣ ꯏꯃꯨꯡ ꯃꯅꯨꯡꯗ ꯍꯥꯏꯗꯤ ꯉꯁꯥꯏꯒꯤ ꯔꯤꯂꯦꯁꯟꯁꯤꯞ ꯍꯥꯏꯔꯒ ꯉꯁꯥꯏ ꯍꯁꯕꯦꯟ ꯋꯥꯏꯐ ꯑꯗꯒꯤ ꯄꯥꯈꯪ ꯂꯩꯁꯥꯕꯤ ꯈꯇꯪ ꯅꯠꯇꯕꯤꯗꯁꯨ ꯏꯆꯤꯟ ꯏꯅꯥꯎ ꯑꯣꯏꯔꯣ ꯅꯠꯇ꯭ꯔꯒ ꯂꯩꯃꯤꯟꯅꯕ ꯏꯃꯨꯡꯗ ꯑꯣꯏꯔꯣꯀꯣ ꯍꯥꯏꯗꯤ ꯅꯨꯡꯉꯥꯏꯅꯗꯕꯒꯨꯝꯕ ꯂꯩꯕꯁꯦ ꯅꯨꯡꯁꯤꯅꯗꯕ ꯍꯥꯏꯇꯥꯔꯦꯀꯣ ꯍꯥꯏꯗꯤ ꯑꯃꯅ ꯑꯃꯒꯤ ꯍꯥꯏꯗꯤ ꯋꯥ ꯇꯥꯅꯤꯡꯗꯕ ꯅꯠꯇ꯭ꯔꯒ ꯍꯥꯏꯗꯤ ꯂꯥꯛꯄ ꯃꯇꯝꯗ ꯅꯨꯡꯉꯥꯏꯇꯕ ꯈꯣꯠꯇꯕ ꯍꯥꯏꯗꯤ ꯑꯗꯨꯒꯤ ꯃꯔꯤꯗꯣ ꯐꯍꯟꯒꯦ ꯍꯥꯏ ꯇꯥꯔꯒꯗꯤ ꯀꯃꯥꯏꯅ ꯇꯧꯒꯗꯒꯦ ꯍꯥꯏ ꯀꯥꯟꯗ ꯑꯗꯨꯒꯤ ꯃꯇꯥꯡꯗꯅꯤꯀꯣ ꯁꯤꯒꯤ ꯄꯣꯠꯁꯦ ꯑꯗꯣ ꯈ꯭ꯋꯥꯏ ꯑꯍꯥꯟꯕꯗꯀꯣ ꯍꯥꯏꯗꯤ ꯑꯦꯅꯤ ꯃꯦꯅꯤꯐꯦꯁꯇꯦꯁꯟ ꯇꯧꯕ ꯃꯇꯝꯁꯤꯗ ꯊꯥꯖꯕ ꯀꯣ ꯊꯥꯖꯕꯁꯦ ꯈ꯭ꯋꯥꯏꯗꯒꯤ ꯑꯍꯥꯟꯕ ꯅꯝꯕꯔ 1 ꯄꯣꯏꯟꯠ ꯀꯣ ꯊꯥꯖꯔꯀꯥꯟꯗꯅꯤꯀꯣ ꯑꯩꯈꯣꯏꯒꯤ ꯄꯣꯠꯁꯦ ꯑꯣꯏꯗꯣꯏꯁꯦ ꯈ꯭ꯋꯥꯏ ꯐꯥꯔꯁꯇ ꯊꯥꯖꯕ ꯑꯗꯨꯒ ꯌꯥꯝꯅ ꯀ꯭ꯂꯤꯌꯔ ꯑꯣꯏꯕꯤꯌꯣꯀꯣ ꯑꯩꯅ ꯄꯥꯝꯃꯤꯁꯦ ꯀꯔꯤꯅꯣ ꯍꯥꯏꯕꯗꯣꯀꯣ ꯄꯨꯔꯥ ꯀ꯭ꯂꯤꯌꯔ ꯑꯣꯏꯕꯤꯕ ꯑꯃ ꯗꯔꯀꯥꯔ ꯑꯣꯏꯌꯦꯕ ꯀꯣꯟꯁꯦꯟꯇ꯭ꯔꯦꯠ ꯇꯧꯕꯀꯣ ꯑꯗꯨꯒ ꯍꯥꯏꯗꯤ ꯔꯦꯗꯤ ꯑꯣꯏꯕꯤꯌꯣꯀꯣ ꯍꯥꯏꯗꯤ ꯄꯣꯠꯁꯦ ꯇꯧꯔꯝꯗꯥꯏꯁꯦ ꯔꯦꯗꯤ ꯑꯣꯏꯌꯣꯅ ꯍꯥꯏꯔꯒꯗꯤ ꯀꯃꯥꯏꯅꯅꯣ ꯍꯥꯏ ꯀꯥꯟꯁꯤꯗ ꯋꯥꯈꯜ ꯐꯠꯇꯕ ꯀꯩꯀꯥ ꯈꯜꯂꯤꯉꯩꯗ ꯊꯋꯥꯏ ꯅꯨꯡꯉꯥꯏꯇ꯭ꯔꯤꯒꯨꯝꯕꯗꯀꯣ ꯃꯦꯅꯤꯐꯦꯁꯇꯦꯁꯟ ꯇꯧꯕꯤꯒꯅꯣ ꯑꯗꯨꯃꯥꯏꯅ ꯌꯥꯝ ꯂꯩꯔꯒꯗꯤꯀꯣ ꯑꯍꯥꯟꯕꯗ ꯃꯦꯗꯤꯇꯦꯠ ꯇꯧꯕꯤꯌꯣꯕ ꯃꯦꯗꯤꯇꯦꯠ ꯇꯧꯕ ꯍꯥꯏꯔꯒꯗꯤ ꯉꯥꯛꯇꯪ ꯃꯤꯅꯤꯠ 5-10 ꯐꯝꯃꯒ ꯃꯦꯗꯤꯇꯦꯁꯟ ꯇꯧꯕꯤꯔ ꯃꯇꯨꯡꯗ ꯑꯗꯨꯒꯤ ꯃꯇꯨꯡꯗ ꯁꯣꯝꯅ ꯇꯧꯅꯤꯡꯉꯤꯕ ꯃꯦꯅꯤꯐꯦꯁꯇꯦꯁꯟꯁꯦ ꯇꯧꯕ ꯌꯥꯏꯀꯣ ꯄꯣꯠꯄꯨꯗꯤ ꯁꯤꯗ ꯑꯩꯅ ꯂꯧꯊꯣꯛꯑ ꯊꯝꯃꯦꯀꯣ ꯍꯥꯟꯅ ꯀꯩꯅꯣ ꯍꯥꯏꯕꯗꯣ ꯌꯦꯡꯕꯗ ꯑꯗꯨꯝ ꯈꯪꯉꯝꯃꯅꯤꯀꯣ ꯂꯣꯡꯁꯦ ꯑꯩꯈꯣꯏꯒꯤ ꯃꯔꯨ ꯃꯔꯥꯡꯗ ꯈꯔ ꯑꯗꯨꯝ ꯂꯩꯔꯤꯕ ꯍꯥꯏꯗꯤ ꯃꯦꯅꯤꯐꯦꯁꯇꯦꯁꯟ ꯇꯧꯕ ꯃꯇꯝꯗ ꯁꯤꯖꯤꯟꯅꯕꯗ ꯌꯥꯝꯅ ꯀꯥꯟꯅꯕ ꯍꯥꯏꯇꯥꯔꯦꯀꯣ ꯂꯣꯡ ꯍꯥꯏꯔꯁꯦ ꯑꯗꯒꯤ ꯗꯥꯜꯆꯤꯅꯤ ꯍꯥꯏꯔꯁꯦꯀꯣ ꯁꯤꯅꯃꯟ ꯄꯥꯎꯗꯔꯒ ꯃꯅꯤ ꯑꯦꯇ꯭ꯔꯦꯛ ꯇꯧꯕ ꯈꯣꯠꯄꯒꯤ ꯂꯣꯡꯒꯨꯝꯕꯁꯦ ꯔꯤꯂꯦꯁꯟꯒꯨꯝꯕꯗ ꯁꯤꯖꯤꯟꯅꯔꯁꯨ ꯌꯥꯏ ꯑꯗꯒꯤ ꯍꯥꯏꯗꯤ ꯐꯠꯇ ꯍꯥꯎꯊꯤ ꯔꯤꯃꯨꯚ ꯇꯧꯕ ꯈꯣꯠꯄꯗ ꯑꯗꯨꯝꯕꯗꯁꯨꯀꯣ ꯑꯐꯕ ꯃꯌꯥꯝ ꯑꯃ ꯂꯩꯌꯦꯕ ꯃꯥꯒꯤꯀꯣ ꯑꯗꯣ ꯂꯣꯡꯁꯦ ꯂꯧꯕ ꯃꯇꯝꯁꯤꯗꯀꯣ ꯁꯨꯃꯥꯏꯅ ꯃꯁꯛ ꯈꯔ ꯐꯖꯕꯁꯦ ꯁꯤ ꯌꯦꯡꯕꯤꯌꯨꯀꯣ ꯁꯨꯃꯥꯏꯅ ꯂꯩꯗꯧꯅ ꯁꯥꯠꯄ ꯂꯩꯁꯦꯀꯣ ꯂꯩ ꯁꯥꯠꯄꯗꯧꯅ ꯇꯧꯔꯤꯁꯦ ꯁꯨꯃꯥꯏꯅ ꯑꯣꯏꯅ 7 ꯈꯛꯇꯪ ꯂꯧꯕꯤꯔꯁꯦꯕ 1 2 3 4 5 6 7 ꯀꯣ 8ꯁꯦ ꯂꯧꯔꯦꯀꯣ 8ꯁꯦ ꯂꯧꯔ ꯃꯇꯨꯡꯗ ꯀꯃꯥꯏꯅ ꯇꯧꯒꯦꯗ ꯁꯤꯒꯤ 8ꯁꯦ ꯑꯩꯈꯣꯏꯅ ꯀꯩ ꯇꯧꯒꯗꯒꯦ ꯍꯥꯏ ꯀꯥꯟꯁꯤꯗ ꯈꯨꯠꯅ ꯄꯥꯏꯁꯟꯕꯤꯔꯣꯀꯣ ꯈꯨꯠ ꯌꯦꯠꯁꯤꯅ ꯄꯥꯏꯁꯟꯕꯤꯔꯣ ꯑꯗꯨꯒ ꯃꯃꯤꯡ ꯍꯥꯏꯇꯥꯔꯦꯀꯣ ꯁꯄꯣꯁ ꯉꯁꯥꯏꯒꯤ ꯑꯩꯒ ꯄꯥꯎ ꯐꯥꯎꯅꯗ꯭ꯔꯤꯕ ꯅꯠꯇ꯭ꯔꯒ ꯍꯥꯏꯗꯤ ꯏꯕꯥꯏꯅꯤꯒꯤ ꯔꯤꯂꯦꯁꯟshipꯁꯤꯗ ꯌꯥꯝ ꯅꯨꯡꯉꯥꯏꯇ꯭ꯔꯦꯅ ꯈꯜꯂꯁꯦꯕ ꯈ꯭ꯋꯥꯏ ꯐꯥꯔꯁꯇ ꯄꯥꯈꯪ ꯂꯩꯁꯥꯕꯤꯒꯤ ꯍꯥꯏꯔꯁꯦꯀꯣ ꯍꯥꯏꯗꯤ ꯅꯪ ꯅꯨꯡꯁꯤꯔꯤꯕ ꯅꯠꯇ꯭ꯔꯒ ꯅꯪꯅ ꯅꯨꯡꯁꯤꯖꯔꯤꯕ ꯅꯨꯄꯤ ꯅꯠꯇ꯭ꯔꯒ ꯅꯨꯄꯥ ꯃꯥꯒꯤ ꯃꯃꯤꯡꯗꯣ ꯍꯥꯏꯇꯥꯔꯦꯀꯣ ꯃꯥꯒꯤ ꯃꯃꯤꯡꯗꯣ 21 times ꯍꯥꯏꯕꯤꯌꯨꯀꯣ ꯁꯤꯁꯦ ꯄꯣꯠꯁꯦ ꯄꯥꯏꯔ ꯃꯇꯨꯡꯗ ꯃꯤꯗꯨꯒꯤ ꯃꯃꯤꯡ 21 times ꯀꯣ ꯑꯗꯨꯒꯤ ꯃꯇꯨꯡꯗ ꯍꯥꯏꯇꯥꯔꯦꯀꯣ ꯑꯗꯨꯒꯤ ꯃꯇꯨꯡꯗ ꯚꯤꯖꯨꯑꯂꯥꯏꯁ ꯇꯧꯕꯤꯕ ꯑꯃꯀꯣ ꯍꯥꯏꯗꯤ 22ꯔꯛꯇꯣ ꯍꯥꯏꯈ꯭ꯔ ꯃꯇꯨꯡꯗ ꯚꯤꯖꯨꯑꯂꯥꯏꯁ ꯇꯧꯕ ꯍꯥꯏꯔꯒꯗꯤ ꯃꯤꯅꯤꯠ 2-3 ꯃꯨꯛꯇꯪ ꯈꯟꯕꯤꯌꯣꯕ ꯍꯥꯏꯗꯤ ꯀꯩꯒꯨꯝꯕ ꯏꯕꯥꯏꯅꯤ ꯅꯨꯡꯉꯥꯏꯇꯕ ꯈꯣꯠꯇꯕ ꯀꯩꯝꯇ ꯂꯩꯇ꯭ꯔꯒꯗꯤ ꯏꯕꯥꯏꯅꯤ ꯀꯃꯥꯏꯅ ꯂꯩꯔꯝꯒꯅꯤ ꯍꯥꯏꯕꯒꯤ ꯀꯩꯅꯣꯗꯣꯀꯣ ꯍꯥꯏꯗꯤ ꯑꯩꯅ ꯂꯩꯅꯤꯡꯉꯤꯕ ꯃꯑꯣꯡꯗꯣ ꯍꯥꯏꯇꯥꯔꯦꯀꯣ ꯏꯕꯥꯏꯅꯤ ꯌꯥꯝ ꯐꯖꯅ ꯅꯨꯡꯁꯤ ꯆꯥꯟꯅꯅ ꯂꯩꯕ ꯅꯠꯇ꯭ꯔꯒ ꯍꯥꯏꯗꯤ ꯈꯠꯅ ꯆꯩꯅꯕ ꯀꯩꯝꯇ ꯌꯥꯎꯗꯅ ꯌꯥꯝꯅ ꯍꯥꯏꯗꯤ ꯌꯥꯝꯅ ꯍꯦꯜꯗꯤ ꯑꯣꯏꯕ ꯔꯤꯂꯦꯁꯟshipꯇ ꯂꯩꯌꯦ ꯈꯣꯠꯂꯦꯅ ꯑꯗꯨꯃꯥꯏꯅ ꯇꯧꯔꯒ ꯈꯟꯕꯤꯕ ꯑꯃꯀꯣ ꯑꯗꯣ ꯁꯨꯃꯥꯏꯅ ꯍꯥꯏꯗꯤ ꯁꯤꯁꯤꯅ ꯑꯩꯈꯣꯏꯒꯤ ꯄꯥꯈꯪ ꯂꯩꯁꯥꯕꯤꯒꯤ ꯑꯣꯏꯅ ꯑꯣꯏꯔꯦꯅꯀꯣ ꯑꯗꯨꯒ ꯍꯁꯕꯦꯟ ꯋꯥꯏꯐꯀꯤꯗꯁꯨ ꯑꯗꯨꯝ ꯆꯞ ꯃꯥꯟꯅꯅꯀꯣ ꯍꯥꯏꯗꯤ ꯃꯃꯤꯡꯗꯣ ꯑꯩꯒꯤ ꯍꯁꯕꯦꯟ ꯅꯠꯇ꯭ꯔꯒ ꯑꯩꯒꯤ ꯋꯥꯏꯐꯇꯨꯒꯤ ꯃꯃꯤꯡꯗꯣ 21 times ꯁꯣꯜꯂꯒ ꯑꯗꯨꯗꯁꯨ ꯑꯗꯨꯝ ꯍꯥꯏꯗꯤ ꯑꯩꯈꯣꯏꯅ ꯈꯟꯕ ꯃꯇꯝꯗ ꯃꯥꯒꯤ ꯍꯥꯏꯗꯤ ꯚꯤꯖꯨꯑꯂꯥꯏꯖꯦꯁꯟ ꯇꯧꯕ ꯃꯇꯝꯗꯨꯗ ꯀꯃꯥꯏꯅ ꯇꯧꯒꯦꯗ ꯍꯥꯏꯗꯤ ꯑꯩꯒꯤ ꯍꯁꯕꯦꯟ ꯅꯠꯇ꯭ꯔꯒ ꯑꯩꯒꯤ ꯋꯥꯏꯐꯇꯨꯒ ꯍꯥꯏꯗꯤ ꯏꯕꯥꯅꯤ ꯌꯥꯝꯅ ꯏꯪꯅ ꯆꯤꯛꯅ ꯌꯨꯝ ꯄꯥꯜꯂꯦ ꯈꯣꯠꯂꯦ ꯑꯗꯨꯃꯥꯏꯅ ꯍꯥꯏꯗꯤ ꯑꯉꯥꯡꯉꯩꯒ ꯍꯥꯏꯗꯤ ꯏꯃꯨꯡꯁꯤꯗ ꯁꯥꯟꯇꯤ ꯌꯥꯝꯅ ꯂꯩꯌꯦ ꯈꯣꯠꯂꯦꯅ ꯑꯗꯨꯃꯥꯏꯅ ꯇꯧꯔꯒ ꯑꯃ ꯈꯟꯕꯤꯕ ꯑꯃ ꯌꯥꯔꯦꯀꯣ ꯑꯗꯨꯒ ꯑꯃꯅ ꯉꯁꯥꯏ ꯑꯩꯅ ꯍꯥꯏꯕꯗꯣ ꯑꯩꯒ ꯂꯣꯏꯅꯔꯤꯕ ꯃꯔꯨꯞ ꯅꯠꯇ꯭ꯔꯒ ꯑꯩꯒꯤ ꯑꯗꯨꯝꯕꯗꯁꯨ ꯇꯧꯕ ꯌꯥꯏꯀꯣ ꯑꯗꯨꯝ ꯍꯥꯏꯗꯤ ꯁꯤꯒꯤ ꯄꯣꯠꯁꯦ ꯍꯥꯏꯗꯤ ꯃꯔꯤꯗꯣ ꯐꯒꯠꯅꯍꯟꯕꯒꯤ ꯃꯤꯗꯨꯒ ꯍꯥꯏꯗꯤ ꯉꯁꯥꯏꯒꯤ ꯃꯤꯗꯨꯒ ꯑꯩꯒ ꯃꯔꯤꯗꯣ ꯐꯅꯕꯒꯤꯗꯃꯛꯇꯅ ꯏꯃꯥꯟꯅꯕꯤ ꯅꯠꯇ꯭ꯔꯒ ꯏꯆꯤꯟ ꯏꯅꯥꯎꯅꯦ ꯍꯥꯏꯔꯁꯦ ꯑꯗꯨꯒ ꯅꯠꯇ꯭ꯔꯒꯅ ꯉꯁꯥꯏꯒꯤ ꯏꯃꯨꯡ ꯃꯅꯨꯡꯒꯤ ꯃꯤꯅꯦ ꯍꯥꯏꯔꯁꯦ ꯏꯃꯨꯡ ꯃꯅꯨꯡꯒꯤ ꯃꯤꯗꯣ ꯍꯥꯏꯗꯤ ꯑꯩꯅ ꯃꯃꯤꯡꯗꯣ 22ꯔꯛꯁꯤꯗꯁꯨ ꯁꯣꯟꯕꯤꯔꯒ ꯍꯥꯏꯗꯤ ꯃꯔꯤꯁꯦ ꯏꯕꯥꯏꯅꯤꯒꯤ ꯃꯔꯤ ꯍꯥꯏꯇꯥꯔꯦ ꯑꯩꯈꯣꯏ ꯐꯦꯃꯤꯂꯤꯒꯤ ꯃꯔꯤꯁꯦ ꯌꯥꯝ ꯐꯔꯦ ꯍꯥꯟꯅꯒ ꯍꯥꯏꯔꯒꯗꯤ ꯅꯣꯔꯃꯦꯜꯗ ꯂꯩꯔꯦ ꯌꯥꯝ ꯅꯨꯡꯁꯤ ꯆꯥꯟꯅꯅ ꯂꯩꯌꯦ ꯈꯣꯠꯂꯦ ꯑꯗꯨꯃꯥꯏꯅ ꯇꯧꯔꯒ ꯁꯨꯃꯥꯏꯅ 3 ꯊꯣꯛꯅꯗꯤ ꯑꯩꯅ ꯍꯥꯏꯔꯦꯀꯣ ꯍꯥꯏꯗꯤ ꯑꯩꯈꯣꯏꯒꯤ ꯄꯥꯈꯪ ꯂꯩꯁꯥꯕꯤꯒꯤ ꯑꯣꯏꯅꯁꯨ ꯍꯁꯕꯦꯟ ꯋꯥꯏꯐꯀꯤ ꯑꯣꯏꯅꯁꯨ ꯑꯗꯨꯒ ꯏꯃꯨꯡ ꯃꯅꯨꯡꯒꯤ ꯃꯦꯝꯕꯔꯁꯀꯤ ꯑꯣꯏꯔꯒꯁꯨꯀꯣ ꯑꯗꯨꯒ ꯁꯤꯒꯤ 22ꯁꯦ ꯀꯃꯥꯏꯅ ꯇꯧꯒꯗꯒꯦ ꯍꯥꯏ ꯀꯥꯟꯁꯤꯗꯀꯣ ꯁꯤ ꯇꯧꯔꯦꯕꯀꯣ ꯇꯧꯔ ꯃꯇꯨꯡꯁꯤꯗꯀꯣ ꯍꯥꯏꯗꯤ ꯑꯃꯃꯝ ꯍꯥꯏꯇꯥꯔꯦꯀꯣ ꯅꯣꯡꯃꯥꯏꯖꯤꯡ ꯑꯃꯗ ꯑꯃꯃꯩ ꯊꯥꯗꯣꯛꯄꯤꯕ ꯁꯤꯁꯦ ꯁꯟꯗꯦ 8 ꯀꯣ ꯍꯥꯏꯗꯤ ꯅꯣꯡꯃꯥꯏꯖꯤꯡ 8ꯇ ꯁꯤꯁꯦ ꯂꯣꯏꯅ ꯃꯩ ꯊꯥꯗꯣꯛꯄꯤꯌꯨꯀꯣ ꯍꯥꯏꯗꯤ ꯑꯃꯃꯝ ꯍꯟꯗꯛꯀꯤ ꯂꯥꯛꯀꯗꯧꯔꯤꯕ ꯅꯣꯡꯃꯥꯏꯖꯤꯡꯁꯤꯗ ꯑꯍꯥꯟꯕ ꯊꯥꯔꯅꯤ ꯃꯊꯪꯒꯤ ꯅꯣꯡꯃꯥꯏꯖꯤꯡꯁꯤꯗ ꯑꯃꯨꯛ ꯊꯥꯔꯅꯤ ꯑꯅꯤꯁꯨꯕ ꯑꯍꯨꯝꯁꯨꯕꯒꯤ ꯅꯣꯡꯃꯥꯏꯖꯤꯡꯗ ꯑꯃꯨꯛ ꯊꯥꯔꯅꯤꯀꯣ ꯑꯗꯨꯃꯥꯏꯅ ꯇꯧꯔꯒ 8ꯁꯦ ꯄꯨꯂꯞ ꯇꯧꯕꯤꯔꯒꯀꯣ ꯑꯗꯨ ꯇꯧꯔ ꯃꯇꯨꯡꯗ ꯀꯌꯥꯝ ꯆꯦꯟꯖ ꯂꯥꯛꯀꯦ ꯍꯥꯏꯕꯗꯣ ꯌꯦꯡꯕꯤꯌꯣꯕ ꯍꯥꯏꯗꯤ ꯇꯧꯔꯤꯉꯩ ꯃꯅꯨꯡꯗ ꯑꯅꯤꯔꯛ ꯇꯧꯕꯗꯁꯨ ꯍꯥꯏꯗꯤ ꯆꯦꯟꯖ ꯐꯠ ꯂꯥꯎꯅ ꯂꯥꯛꯄꯁꯨ ꯌꯥꯏꯀꯣ ꯑꯇꯥꯔꯁꯨ ꯀꯝꯄ꯭ꯂꯤꯠꯇꯣ ꯇꯧꯕꯤꯌꯣꯀꯣ ꯍꯥꯏꯗꯤ 8ꯇꯤ ꯁꯨꯍꯟꯕꯤꯌꯣꯀꯣ ꯑꯗꯣ ꯁꯤꯒꯤ ꯔꯤꯂꯦꯁꯟship ꯐꯒꯠꯅꯕꯒꯤꯁꯦ
ꯍꯥꯏꯗꯤ ꯔꯤꯂꯦꯁꯟꯁꯤꯞ ꯍꯥꯏꯔꯒ ꯉꯁꯥꯏꯒꯤ ꯑꯩꯅ ꯍꯥꯏꯗꯣ ꯑꯣꯟꯂꯤ ꯅꯨꯡꯁꯤꯅꯕ ꯈꯛꯇꯪꯅ ꯔꯤꯂꯦꯁꯟꯁꯤꯞ ꯅꯠꯇꯦꯅꯀꯣ ꯐꯦꯃꯤꯂꯤ ꯍꯥꯏꯕ ꯑꯃꯁꯨ ꯂꯩꯔꯤꯕꯅꯤꯅ ꯍꯥꯏꯗꯤ ꯐꯦꯃꯤꯂꯤꯒꯤ ꯃꯇꯥꯡꯗꯁꯨ ꯍꯥꯏꯗꯤ ꯐꯒꯠꯍꯟꯒꯦ ꯍꯥꯏꯔꯒꯁꯨ ꯁꯤꯃ ꯇꯧꯕꯤꯕ ꯌꯥꯏꯀꯣ ꯑꯗꯣ ꯃꯦꯅꯤꯐꯦꯁꯇꯦꯁꯟꯒꯤ ꯚꯤꯗꯤꯑꯣꯁꯦ ꯃꯌꯥꯝꯗꯤ ꯍꯥꯞꯄꯅꯦꯀꯣ ꯑꯗꯣ ꯇꯧꯕ ꯌꯥꯕꯗꯤ ꯇꯧꯋꯦ ꯈꯪꯉꯦ ꯑꯩꯁꯨ ꯑꯉꯥꯡꯉꯩ ꯍꯥꯏꯗꯤ ꯍꯪꯉꯛꯄ ꯀꯣꯏꯁꯟ ꯍꯪꯉꯛꯄ ꯄꯔꯁꯅꯦꯜ ꯃꯦꯁꯦꯖ ꯑꯣꯏꯔꯣ ꯅꯠꯇ꯭ꯔꯒ ꯑꯇꯩ ꯀꯃꯦꯟꯇ ꯀꯩꯗ ꯏꯔꯛꯄ ꯈꯣꯠꯄ ꯃꯌꯥꯝꯗꯣꯀꯣ ꯑꯗꯨꯗꯨꯅ ꯌꯥꯔꯤꯉꯩ ꯑꯗꯨꯝ ꯇꯧꯕꯤꯌꯣꯕ ꯍꯥꯏꯗꯤ ꯀꯩꯒꯤꯅꯣ ꯍꯥꯏꯗꯤ ꯑꯩꯈꯣꯏꯅ ꯃꯦꯅꯤꯐꯦꯁꯇꯦꯁꯟꯗꯣ ꯉꯁꯥꯏꯒꯤ ꯑꯩꯒꯤ ꯑꯦꯅꯔꯖꯤ ꯑꯩꯒꯤ ꯚꯥꯏꯕ꯭ꯔꯦꯁꯟꯗꯣ ꯍꯥꯏ ꯑꯣꯏꯔꯤꯉꯩ ꯍꯥꯏꯇꯥꯔꯦꯀꯣ ꯍꯥꯏꯗꯤ ꯑꯩꯅ ꯄꯥꯝꯃꯤꯕ ꯄꯣꯠꯇꯣ ꯑꯩꯉꯣꯟꯗ ꯂꯥꯛꯄ ꯑꯣꯏꯒꯅꯦꯕ ꯃꯇꯝ ꯈꯛꯇꯪ ಚಂಗೇರಾ ಚಂಗಜಸನುಕೋ ಥಾ 5 ಚಂಗೇರಾ 6 ಚಂಗೇರಾಕೋ ಐನ ಪಾಮೆ ಪೋತೋಕೋ ಐದಿ ಲೈನಕೋ ngasi ತೌರಗ ಹಯಂಗ್ ನುಮಿ ಹುಮ್ನಿ ಸುರೆ ವಾಟರ್ ಮ್ಯಾನಿಫೆಸ್ಟೇಷನ್ ತೌಗಿಬ ಹಜಿ ಫಾꯎಬ ಓಯ್ಟ್ರಿ ಡೆಸ್ಪರೇಟ್ ಸು ಓಯ್ಗನೋಬ ಹೈದಿ ತೌರಗ ಕಾꯎꯊꯣꯛಕೋ ಹಾಯ್ಬದೋ ಐನ ತೌರಗ ಕಾꯎꯊꯣꯛಕೋ ಹೈದಿ ಲೋಕರ್ದ ಐನ ಪೋಚೈ ಮಯಾಮ್ ಹಾಪೆ ಲೋಕರ್ದ ಕೈ ಹಾಕಿ ಕಾꯎರೆಬ ತಸೆಂಗನ ಹಾರಕಾಂದ ಲೋಕರ್ದ ಕೈ ಹಾಕಿಗೆ ಐನ ಮಿರರ್ ಹಾಪೋ ಕಾ ಹಾದ ಮಿಂಜೆನ್ ಹಾಪ ಮತಂಸಿದ ಮಿಂಜೆನ್ಸೆ ಸಿ ಮಿಂಜೆನ್ನಿನಕೋ ಮಿಂಜೆನ್ಸೆ ಸುಮಾइना हा मतमसिदा ऐगी सनादि सिदा लेरेबा सनादु सिदा लेरे सनादुगी ममीदो सोम नाकन मिंजेनदुदा अमुक तारिनिनको हाइदि पोचे डबल ओइनबगी दमक्तनेबा हाइदि अखोइना लॉकरद यारिङै मिंजेन मचा मचा म्याम थमजे अमा थमजे अनि थमजे अहुम थमजे अदो यामना मिंजेन थमिङै हाइतारेको मिंजेन अहुमरि थमिङै ngसागी पोत लोइनम मागी रिफ्लेक्शन म्यामदुना हाइदि लेरिबा पैसा नत्रगा लेरिबा सनादो लोइनम अनि अहुम थोंना लोइना लै थोलानिनको अदुदुना अदुमाइना तौबिबको अदगी रेड मचु आइना अनंब मतु अनंब मतमदको रेड सिनैसे कैगिनो हाइ कांजेदको रेड से को हाइदि पोट से मल्टीप्लाई तौरगा लाएबा खोइदा हाइतारेको हाइदि कैनोमा पामा मतमदा याम थुना लापदो हाइदि पोट से पैसा हारसिनको हाइदि रेड क्लॉथ ता हापगा थंबा अदगी अखोइना सना लेबा मतमदा हाइदि रेड कैप ता हापा पिरक्त्रा रीजन लेबा दुगी रेड कैप ता हापा पिरक्पदो हाइदि पोतो डबल ओइनबनेबा अमुक हाइदि एंगोंदा लापा मतमसिदा अदुना सना थंबो ओइरो पैसा थंबो ओइरो रेड मचुगी कैप नत्रगा बैग कुंबदा दुम हापीबा अदो सिदा लेरेको ngasiगी सिगी अखोइगी रिलेशनशिप की मैनिफेस्टेशन की मतंग से को ट्राई तौबियो मैम सिमसु थैंक यू